ꯁꯤ ꯃꯥꯒꯤ ꯍꯧꯖꯤꯛꯀꯤ ꯉꯔꯥꯡ ꯊꯣꯛꯏꯕ ꯃꯐꯝꯗꯨꯒꯤ ꯃꯐꯝꯅꯤ꯫ ꯃꯈꯣꯏꯁꯤ ꯉꯔꯥꯡ ꯑꯩꯈꯣꯏꯅ ꯏꯃꯨꯡꯒꯤ ꯄꯥꯎ ꯂꯧꯕꯗꯅꯦ, ꯃꯈꯣꯏꯅ ꯍꯧꯖꯤꯛ ꯍꯥꯏꯔꯤꯁꯦ ꯌꯦꯡꯉꯨ꯫ ꯁꯤ ꯃꯈꯣꯏꯅ ꯀꯥꯈꯠꯂꯝꯃꯤ ꯈꯣꯡꯎꯞꯀꯤ ꯃꯃꯤ꯫ ꯑꯗꯨꯒ ꯃꯈꯣꯏꯁꯤ ꯉꯔꯥꯡꯁꯤ ꯃꯈꯣꯏꯅ ꯄ꯭ꯔꯣꯄꯦꯒꯟꯗꯥ ꯑꯃ ꯌꯥꯝ ꯂꯥꯟꯅ ꯁꯟꯗꯣꯛꯑꯦ꯫ ꯉꯔꯥꯡ ꯃꯈꯣꯏꯅ ꯉꯔꯥꯡꯁꯤ ꯃꯈꯣꯏꯅ ꯍꯥꯏꯔꯤꯁꯤ, ꯃꯈꯣꯏꯅ ꯉꯔꯥꯡꯁꯤ ꯌꯦꯡꯉꯨ, ꯃꯈꯣꯏꯁꯤ ꯇꯁꯦꯡꯅ ꯑꯃ ꯍꯥꯏꯀꯥꯟꯗ, ꯃꯤ ꯊꯤꯅꯕ ꯂꯥꯛꯑꯒ ꯃꯈꯣꯏꯁꯤ ꯀꯩꯗꯧꯕꯒꯤ ꯇꯧꯕꯒꯤ ꯃꯈꯣꯏꯅ ꯃꯤꯒꯤ ꯊꯣꯡ ꯐꯛꯀꯥꯏꯕ, ꯑꯗꯒꯤ ꯑꯩꯈꯣꯏ ꯀꯥꯡꯊꯣꯟ ꯁꯤꯒꯥꯏꯕ, ꯀꯃꯥꯏꯅ ꯇꯧꯒꯅꯤ? ꯇꯁꯦꯡꯅ ꯂꯨꯠ ꯇꯧꯒꯦ ꯂꯥꯛꯑꯝꯕꯅꯤ ꯃꯈꯣꯏꯁꯦ꯫ ꯑꯗꯨꯒ ꯍꯧꯖꯤꯛꯁꯤ ꯃꯈꯣꯏ ꯉꯔꯥꯡ ꯌꯥꯝꯅ ꯉꯔꯥꯡ ꯀꯩꯗꯧꯗꯕ ꯑꯃꯅ, ꯉꯔꯥꯡ ꯈꯪꯍꯧꯗꯕ ꯑꯃꯅ, ꯃꯈꯣꯏꯅ ꯉꯔꯥꯡ ꯐꯦꯁꯕꯨꯛꯇ ꯑꯃꯗ ꯁꯟꯗꯣꯛꯄ ꯑꯃꯗ, ꯑꯩꯈꯣꯏꯒꯤ ꯅꯨꯄꯥꯗꯨ ꯃꯈꯣꯏ ꯊ꯭ꯔꯦꯇꯟ ꯇꯧꯕ ꯀꯥꯟꯗ ꯗ꯭ꯔꯒ ꯌꯣꯟꯕꯅꯦ ꯍꯥꯏꯕꯗꯣ, ꯑꯗꯣ ꯌꯥꯝ ꯑꯔꯥꯟꯕꯅꯤ꯫ ꯅꯨꯄꯥꯁꯤ ꯊꯦꯡꯅꯈꯤꯕ ꯃꯄꯨ ꯂꯩꯔꯝꯗꯦ ꯍꯥꯏꯅꯅꯤ꯫ ꯃꯄꯨ ꯂꯩꯔꯝꯗꯦꯅꯅꯤ ꯃꯈꯣꯏꯅ ꯃꯈꯣꯏ ꯌꯨꯝꯁꯤꯗꯒꯤ ꯉꯁꯤ ꯑꯣꯏꯔꯤꯕ ꯌꯨꯝꯒꯤ ꯐꯤꯕꯝꯁꯤ ꯌꯦꯡꯉꯨ꯫ ꯌꯨꯝꯁꯤꯗ ꯃꯈꯣꯏꯅ ꯇꯧꯔꯝꯃꯤꯁꯤ ꯄꯨꯔꯥ ꯂꯨꯠ ꯇꯧꯕ ꯆꯠꯈꯤꯕꯒꯤ ꯃꯑꯣꯡꯗ꯫ ꯑꯗꯣ ꯁꯤꯒꯤ ꯔꯨꯝꯁꯤꯅ ꯃꯈꯣꯏꯅ ꯂꯣꯛ ꯇꯧꯁꯤꯜꯂꯝꯃꯒ ꯀꯩꯗꯧꯈꯤꯕ? ꯑꯗꯨꯒ ꯑꯩ ꯃꯊꯛ ꯀꯥꯈꯠꯀꯦ꯫ ꯃꯈꯣꯏꯁꯤ ꯒꯥꯔꯤꯒꯤ ꯁꯣ, ꯑꯗꯒꯤ ꯃꯈꯣꯏ ꯔꯨꯝ ꯃꯈꯣꯏꯅ ꯂꯣꯛ ꯇꯧꯁꯤꯜꯂꯝꯕ ꯄꯨꯂꯞ ꯁꯤꯗ ꯂꯩꯔꯦ꯫ ꯑꯗꯒꯤ ꯁꯤꯅ ꯃꯊꯛꯀꯤ ꯑꯩꯈꯣꯏ ꯁꯦꯀꯦꯟ ꯐ꯭ꯂꯣꯔꯗ ꯃꯈꯣꯏꯁꯦ ꯄꯨꯂꯞ ꯆꯪꯉꯛꯑꯦ꯫ ꯆꯪꯉꯛꯑꯒ ꯊꯣꯡꯁꯦ ꯁꯤ ꯌꯦꯡꯉꯨ꯫ ꯁꯤꯗ ꯀꯥꯎꯕꯅꯦ꯫ ꯁꯤ ꯊꯣꯡꯁꯦ ꯃꯈꯣꯏꯅ ꯀꯥꯎꯕꯒꯤ ꯃꯃꯤꯅꯤ ꯁꯤ꯫ ꯃꯈꯣꯏꯅ ꯊꯣꯡꯁꯦ ꯀꯥꯎꯕꯒꯤ ꯃꯃꯤ꯫ ꯁꯤꯗ ꯀꯥꯎꯕꯅꯦ꯫ ꯑꯗꯨꯒ ꯁꯤ ꯐꯛꯑꯒ ꯁꯣ ꯑꯗꯨꯒ ꯁꯤ ꯁꯣ ꯐꯛꯀꯥꯏꯕ꯫ ꯑꯗꯒꯤ ꯂꯩꯔꯤꯕ ꯃꯊꯛꯀꯤ ꯃꯈꯣꯏꯒꯤ ꯁꯤ ꯂꯨꯠ ꯇꯧꯕ꯫ ꯎꯄꯨꯁꯤꯡꯁꯦ ꯂꯣꯏꯅ ꯀꯩꯗꯧꯔꯝꯃꯒ ꯃꯈꯣꯏꯅ ꯇꯧꯕ ꯂꯥꯛꯄ꯫ ꯊꯣꯡꯁꯦ ꯂꯣꯏ ꯐꯛꯀꯥꯏꯔꯝꯃꯕꯅꯦ꯫ ꯁꯤ ꯌꯦꯡꯉꯨ, ꯊꯣꯡꯁꯦ ꯐꯛꯀꯥꯏꯔꯝꯃꯦ꯫ ꯊꯣꯡꯁꯦ ꯐꯛꯀꯥꯏꯔꯒ ꯊꯣꯡꯁꯦ ꯀꯩꯗꯧꯕꯗꯤ ꯌꯥꯗ꯭ꯔꯦ꯫ ꯑꯗꯨꯒ ꯁꯤ ꯊꯣꯡ ꯀꯥꯏꯁꯦ ꯇꯧ꯫ ꯑꯗꯨꯒ ꯃꯈꯣꯏꯒꯤ ꯊꯣꯡ ꯐꯛꯀꯥꯏꯔꯝꯕ꯫ ꯊꯣꯡ ꯐꯛꯀꯥꯏꯕꯩ ꯀꯩꯅꯤ꯫ ꯑꯗꯣ ꯁꯤ ꯃꯌꯥꯝ ꯁꯤꯒꯤꯁꯤ ꯑꯁꯦꯡꯕ ꯑꯆꯨꯝꯕ ꯀꯩꯅꯤꯁꯦ ꯑꯩꯅ ꯃꯈꯣꯏ ꯃꯌꯥꯝꯗ ꯎꯠꯂꯤꯁꯦ꯫ ꯏꯃꯨꯡꯁꯤꯗ ꯑꯣꯏꯔꯤꯕ ꯐꯤꯕꯝ, ꯑꯗꯨꯒ ꯉꯔꯥꯡ ꯑꯩꯈꯣꯏ ꯃꯌꯥꯝꯅ ꯇꯥꯔꯤꯕ ꯋꯥꯔꯤꯗꯨꯒ ꯑꯣꯟꯅ ꯇꯩꯅꯕꯗ ꯑꯣꯏꯔꯝꯕ ꯃꯑꯣꯡꯗꯨꯅꯤ ꯃꯌꯥꯝꯗ ꯎꯠꯂꯤꯁꯦ꯫ ꯑꯗꯨꯅ ꯃꯌꯥꯝ ꯑꯩꯈꯣꯏ ꯄꯥꯡꯒꯟꯗ ꯇꯧꯔꯗꯤ, ꯍꯦꯛ ꯍꯦꯛ ꯃꯅꯨꯡꯗ ꯊꯨꯒꯥꯏꯒꯅꯦꯕ꯫ ꯃꯈꯣꯏꯅ ꯃꯣꯏꯅ ꯄꯨꯕꯅꯦꯕ ꯂꯣꯏꯅ꯫ ꯀꯩꯗꯧꯔꯤ ꯍꯥꯏ ꯀꯥꯟꯗ, ꯍꯧꯖꯤꯛꯁꯤ ꯃꯈꯣꯏꯅ ꯑꯩꯈꯣꯏꯗ ꯍꯧꯖꯤꯛ ꯍꯥꯏꯔꯤꯁꯤ, ꯃꯈꯣꯏꯅ ꯁꯣꯁꯤ ꯅꯈꯣꯏ ꯑꯍꯨꯝ ꯑꯃꯅ ꯍꯥꯡ ꯑꯣꯏꯅ ꯑꯗꯨꯝ ꯅꯝꯃꯦ ꯀꯣ꯫ ꯑꯇꯩꯁꯤꯅ ꯐ꯭ꯔꯤ ꯂꯩꯕ ꯁꯣꯗꯨꯁꯨ ꯂꯣꯏꯅ ꯃꯨꯟꯈ꯭ꯔꯦ ꯍꯧꯖꯤꯛꯇꯤ꯫ ꯑꯗꯨ ꯁꯣ ꯄꯥꯏꯍꯧꯕꯁꯤꯒꯤꯅ ꯑꯩ ꯍꯥꯡꯍꯧꯗ꯭ꯔꯦ꯫ ꯄꯥꯏꯍꯧꯗꯕꯁꯤꯒꯤꯅ ꯅꯈꯣꯏꯅ ꯄꯥꯏꯔ ꯑꯗꯨꯝ ꯆꯠꯈ꯭ꯔꯦ꯫ ꯄꯥꯏꯔ ꯆꯠꯈ꯭ꯔꯦ꯫ ꯆꯠꯈ꯭ꯔꯦ꯫ ꯁꯣ ꯄꯥꯏꯔ ꯆꯠꯈ꯭ꯔꯦ꯫ ꯆꯠꯈ꯭ꯔꯦ꯫ ꯁꯣ ꯁꯤꯒꯤꯅꯦ, ꯁꯣ ꯑꯅꯤ, ꯁꯣ ꯑꯍꯨꯝ ꯑꯃ ꯐꯪꯗ꯭ꯔꯦ ꯁꯤꯒꯤ ꯏꯃꯨꯡꯁꯤꯒꯤ꯫ ꯒꯥꯔꯤꯒꯤ ꯀꯤꯌꯥꯒꯤ ꯁꯣ ꯑꯃ ꯄꯨꯈ꯭ꯔꯦ꯫ ꯒꯥꯔꯤ ꯃꯆꯥꯒꯤ꯫ ꯑꯦꯛꯇꯤꯚꯥꯒꯤ ꯁꯣ ꯑꯃ ꯄꯨꯈ꯭ꯔꯦ꯫ ꯑꯗꯨꯅ ꯍꯧꯖꯤꯛꯁꯤ ꯑꯩꯈꯣꯏꯒꯤ ꯏꯃꯨꯡꯁꯤꯗ ꯂꯩꯔꯤꯕ ꯑꯩꯈꯣꯏ ꯑꯦꯛꯁꯤꯗꯦꯟꯁꯤ ꯊꯦꯡꯅꯕꯒꯤ ꯄꯥꯎꯗꯝꯅꯤ ꯇꯝꯃꯤꯁꯦ꯫ ꯑꯣ, ꯁꯤꯗꯤ ꯎꯗ꯭ꯔꯦ꯫ ꯁꯤꯗꯤ ꯎꯗ꯭ꯔꯦ, ꯃꯈꯥꯗ ꯌꯦꯡꯉꯒꯦ꯫ ꯃꯈꯥꯗ ꯌꯦꯡꯉꯒꯦ꯫ ꯃꯈꯥꯒꯤꯗꯣ꯫ ꯒ꯭ꯔꯥꯎꯟ ꯐ꯭ꯂꯣꯔꯗꯤ ꯆꯪꯉꯝꯕ꯭ꯔꯥ? ꯒ꯭ꯔꯥꯎꯟꯗ ꯆꯪꯉꯝꯃꯦ꯫ ꯆꯪꯗꯕꯗꯤ ꯊꯣꯏꯗꯣꯛꯅ ꯊꯣꯏꯗꯣꯛꯅ ꯀꯌꯥ ꯀꯩꯅꯣ ꯃꯈꯥꯗ ꯀꯥꯏꯗꯦ꯫ ꯊꯣꯏꯗꯣꯛꯅ ꯀꯥꯏꯗꯦ꯫ ꯆꯪꯗꯤ ꯆꯪꯉꯝꯃꯦꯕ꯫ ꯃꯤ ꯊꯤꯔꯝꯕ, ꯄꯣꯠ ꯆꯩ ꯊꯤꯔꯝꯕ꯫ ꯃꯤ ꯊꯤꯔꯝꯕꯅꯦꯕ꯫ ꯑꯩ ꯃꯈꯥꯗ ꯎꯠꯂꯛꯀꯦ꯫ ꯃꯈꯣꯏꯁꯤ ꯃꯊꯛꯀꯤ ꯑꯩꯈꯣꯏ ꯃꯑꯣꯡꯁꯤ ꯎꯔꯦꯀꯣ꯫ ꯃꯈꯣꯏꯒꯤ ꯌꯦꯡꯉꯨ, ꯂꯥꯛꯏꯕ ꯃꯤꯁꯤꯡꯁꯤ ꯑꯩꯈꯣꯏꯗ, ꯃꯈꯣꯏꯅ ꯗ꯭ꯔꯒꯀꯤꯅꯤ ꯍꯥꯏꯔꯒ ꯂꯩꯔꯤꯕ ꯃꯌꯥꯝꯁꯤ ꯌꯦꯡꯉꯨ, ꯃꯈꯣꯏꯁꯤ ꯁꯦꯡꯅ ꯃꯌꯥꯝꯅ ꯑꯗꯨꯝ ꯎꯕꯤꯕꯗ ꯈꯪꯕꯤꯔꯝꯃꯅꯤ꯫ ꯑꯩꯈꯣꯏ ꯁꯦꯡꯅ ꯗ꯭ꯔꯒꯀꯤ ꯑꯣꯏꯕ꯭ꯔꯥ ꯅꯠꯇ꯭ꯔꯒꯅ ꯂꯨꯠ ꯇꯧꯕ ꯂꯥꯛꯄ꯭ꯔꯥ ꯍꯥꯏꯕꯗꯨ ꯃꯌꯥꯝꯅ ꯑꯗꯨꯝ ꯈꯪꯕꯤꯔꯝꯃꯅꯤ ꯁꯤꯗ꯫ ꯁꯤꯗꯩꯗꯤ ꯁꯦꯡꯅ ꯎꯗꯦ, ꯑꯗꯨꯝ ꯁꯤ ꯃꯈꯥꯗ ꯎꯍꯜꯂꯒꯦ꯫ ꯀꯥꯏꯗ ꯎꯕ꯭ꯔꯥ? ꯁꯤꯗꯩ ꯎꯕ꯭ꯔꯥ? ꯁꯤ ꯎꯔꯣ꯫ ꯁꯤ ꯌꯦꯡꯉꯨ꯫ ꯑꯁꯤꯒꯤ ꯆꯦ ꯑꯁꯤ ꯂꯪꯈꯠꯂꯛꯀꯅꯤ, ꯊꯨꯒꯥꯏꯔꯝꯃꯤꯁꯦ꯫ ꯁꯤ ꯌꯦꯡꯉꯨ, ꯃꯈꯣꯏꯅ ꯇꯧꯔꯝꯃꯤꯁꯤ, ꯁꯤꯒꯤꯁꯤ ꯌꯦꯡꯉꯨꯁꯦ꯫ ꯃꯈꯣꯏ ꯀꯔꯤꯒꯨꯝꯕ ꯗ꯭ꯔꯒꯀꯤꯅꯤ ꯀꯔꯤꯒꯤꯅꯤ ꯃꯈꯣꯏꯅ ꯕꯗꯅꯥꯝ ꯇꯧꯔꯤꯗꯣ ꯑꯔꯥꯟꯕꯅꯤ, ꯁꯤ ꯃꯌꯥꯝ ꯈꯪꯕꯤꯔꯣ꯫ ꯎꯕꯗ ꯑꯗꯨꯝ ꯈꯪꯕꯤꯔꯝꯅꯤ ꯃꯌꯥꯝꯅ꯫ ꯁꯤ ꯃꯈꯣꯏꯅ ꯆꯦꯛ ꯂꯪꯈꯠꯂꯛꯑꯒ ꯃꯈꯣꯏ ꯅꯨꯡ ꯊꯨꯒꯥꯏꯔꯝꯕ꯫ ꯃꯣꯏ ꯇꯁꯦꯡꯅ ꯑꯇꯩ ꯅꯠꯇꯦ, ꯃꯈꯣꯏꯗꯤ ꯑꯩꯈꯣꯏꯒꯤ ꯃꯐꯝ ꯑꯁꯤꯗ ꯃꯈꯣꯏꯗꯤ ꯀꯜꯂꯛꯄꯒꯤ ꯑꯩꯈꯣꯏꯒꯤ ꯂꯨꯠ ꯇꯧꯒꯦ ꯍꯥꯏꯅ ꯆꯪꯉꯛꯄꯅꯦꯕ꯫ ꯁꯤ ꯃꯌꯥꯝꯅ ꯑꯗꯨꯝ ꯎꯕꯗ ꯈꯪꯕꯤꯔꯕꯁꯤꯅꯤꯀꯣ꯫ ꯑꯗꯣ ꯃꯌꯥꯝꯗ ꯑꯩ ꯁꯤꯌꯥꯔ ꯇꯧꯖꯔꯛꯀꯦ, ꯉꯥꯏꯍꯥꯛꯇꯪ ꯊꯝꯃꯒꯀꯣ꯫ ꯃꯌꯥꯝꯗ ꯁꯤꯌꯥꯔ ꯇꯧꯔꯛꯀꯦ ꯑꯝꯇ꯫